ꯉꯁꯤꯗꯤ ꯑꯩꯈꯣꯏꯒꯤ ꯕꯦꯜꯀꯅꯤꯗ ꯄꯥꯟꯕ ꯏꯟꯁꯥꯡ ꯈꯔ ꯍꯦꯛꯆꯒꯦ, ꯑꯗꯨꯗꯣ ꯃꯌꯥꯝꯗ ꯈꯔ ꯎꯍꯟꯖꯔꯛꯀꯦꯀꯣ꯫ ꯑꯗꯣ ꯃꯌꯥꯝ, ꯁꯤꯁꯦ ꯑꯩꯈꯣꯏꯒꯤ ꯃꯈꯥꯁꯦ ꯂꯧ ꯉꯥꯛꯇꯅꯦꯕꯀꯣ꯫ ꯂꯧ ꯎꯔꯦ, ꯊꯥꯔꯕꯅꯤꯀꯣ ꯁꯦ꯫ ꯑꯗꯨꯒ ꯑꯁꯣꯝꯗꯩꯁꯤꯅ ꯍꯧꯔꯦ ꯐꯖꯅ ꯃꯣꯏꯁꯦꯀꯣ꯫ ꯑꯗꯨꯒ ꯁꯤ ꯍꯤꯗꯥꯛ, ꯃꯣꯏ ꯍꯧꯖꯤꯛ ꯍꯤꯗꯥꯛ ꯆꯥꯏꯒꯗ ꯉꯥꯏꯔꯤ꯫ ꯑꯗꯣ ꯑꯩꯒꯤ ꯄꯥꯝꯕꯤꯁꯦ ꯈꯔ ꯌꯥꯝꯅꯗꯤ ꯅꯠꯇꯦꯀꯣ ꯁꯤꯁꯦ꯫ ꯄꯥꯝꯕꯤ ꯀꯩꯅꯣꯁꯦ, ꯕꯦꯂꯦꯟꯗ꯭ꯔꯤꯁꯦ ꯈꯔ ꯊꯥꯔꯦ ꯑꯩꯒꯤꯁꯦ꯫ ꯑꯗꯣ ꯁꯤꯁꯦ ꯐꯖꯅ ꯄꯥꯜꯂꯦ, ꯈꯔꯁꯨ ꯍꯦꯛꯈ꯭ꯔꯦ ꯑꯩꯒꯤꯁꯦ ꯃꯌꯥꯝ꯫ ꯑꯗꯒꯤ ꯁꯤꯗꯁꯨ ꯂꯩꯔꯦ, ꯃꯔꯨ ꯂꯧꯅꯕ ꯁꯤꯁꯤꯃ ꯊꯝꯃꯦ꯫ ꯑꯗꯣ ꯑꯇꯣꯞ ꯑꯇꯣꯞꯄ ꯃꯆꯥ ꯃꯆꯥꯁꯨ ꯄꯥꯜꯂꯤ꯫ ꯁꯤꯅ ꯀꯦꯞꯁꯤꯀꯝ ꯍꯥꯏꯕꯗꯨꯅꯤꯀꯣ꯫ ꯑꯗꯨꯗꯤ ꯍꯦꯛꯑꯁꯤ ꯃꯌꯥꯝ, ꯍꯧꯔꯁꯦ꯫ ꯃꯌꯥꯝ, ꯑꯩꯒꯤ ꯀꯦꯞꯁꯤꯀꯝꯁꯦ ꯇꯣ ꯁꯤꯗ ꯄꯥꯟꯕ ꯍꯧꯔꯦꯀꯣ꯫ ꯃꯣꯔꯣꯛ ꯑꯃ ꯑꯆꯧꯕꯗꯨꯅꯤꯀꯣ, ꯃꯁꯥꯗꯕꯤ ꯍꯥꯏꯇꯥꯔꯦ, ꯏꯟꯁꯥꯡ ꯑꯣꯏꯅ ꯆꯥ ꯌꯥꯕꯁꯦ꯫ ꯌꯥꯝ ꯇꯥꯡꯉꯤꯀꯣ ꯑꯗꯨꯗꯣ, ꯃꯣꯔꯣꯛ ꯑꯇꯩꯒ ꯌꯦꯡꯅꯔꯨ ꯇꯥꯔꯗꯤ꯫ ꯃꯄꯥꯟ ꯐꯖꯅ ꯁꯥꯔꯦ꯫ ꯑꯗꯨ ꯃꯌꯥꯝ, ꯑꯩꯒꯤꯁꯦ ꯁꯤꯁꯤꯅ ꯕꯦꯂꯦꯟꯗ꯭ꯔꯤ ꯑꯉꯥꯡꯕꯅꯤꯀꯣ, ꯑꯗꯨꯗꯒꯤꯗꯤ ꯁꯤꯁꯤꯅ ꯕꯦꯂꯦꯟꯗ꯭ꯔꯤ ꯑꯁꯪꯕ꯫ ꯑꯗꯣ ꯁꯤꯁꯤꯁꯨ ꯑꯉꯥꯡꯕꯅꯦ, ꯔꯦꯗ ꯀꯂꯔ, ꯒ꯭ꯔꯤꯟ ꯀꯂꯔ꯫ ꯑꯩꯅ ꯉꯥꯡꯕ ꯌꯥꯗꯦ꯫ ꯍꯥꯏ ꯐꯥꯏꯚ꯫ ꯍꯥꯏ ꯐꯥꯏꯚ ꯃꯔꯛꯁꯤꯗ ꯍꯥꯏ ꯐꯥꯏꯚ ꯇꯧꯔꯛꯀꯦ ꯃꯥ꯫ ꯑꯗꯨ ꯃꯌꯥꯝ, ꯁꯤꯁꯦ ꯑꯁꯪꯕꯁꯦ ꯁꯤ ꯃꯔꯨ ꯑꯅꯤ ꯂꯧꯗꯣꯏ ꯊꯝꯃꯤꯁꯦ꯫ ꯍꯥꯏ ꯐꯥꯏꯚ ꯃꯔꯛꯁꯤꯗꯅꯤꯁꯦ꯫ ꯑꯗꯨꯒ ꯃꯄꯥꯟꯁꯦ ꯐꯖꯅ ꯁꯥꯔꯦ ꯁꯤꯁꯦ꯫ ꯑꯣꯀꯦ, ꯑꯁ, ꯍꯥꯏ ꯐꯥꯏꯚ, ꯍꯥꯏ ꯐꯥꯏꯚ꯫ ꯑꯣꯀꯦ, ꯍꯥꯏ ꯐꯥꯏꯚ꯫ ꯌꯥꯔꯕꯣ? ꯑꯣꯀꯦ, ꯗꯟ꯫ ꯆꯂꯣ꯫ ꯁꯤ ꯊꯥ 3 ꯁꯨꯔꯦꯕꯀꯣ ꯁꯤꯁꯦ꯫ ꯑꯗꯨꯒ ꯑꯩꯒꯤ ꯃꯊꯛꯇ ꯊꯥꯕꯁꯦ ꯈꯔ ꯂꯨꯏ ꯍꯥꯏꯇꯥꯔꯦ꯫ ꯀꯩꯒꯤꯅꯣꯗ ꯁꯤꯁꯦ ꯑꯩꯒꯤ ꯐ꯭ꯂꯣꯔꯁꯦ ꯈꯤꯇꯪ ꯋꯥꯡꯕꯅꯦ, ꯅꯨꯡꯁꯤꯠꯁꯦ ꯌꯥꯝ ꯀꯟ ꯀꯟꯅ ꯂꯥꯛꯑꯦꯕꯀꯣ꯫ ꯌꯥꯝ ꯀꯟꯅ ꯂꯥꯛꯄꯁꯤꯗ ꯑꯁꯣꯟ ꯑꯁꯣꯟ ꯄꯥꯝꯕꯤꯈꯩꯗꯤ ꯂꯣꯏꯅ ꯍꯦꯛꯇ ꯇꯦꯛꯈꯤꯕ꯫ ꯑꯗꯨꯕꯨ ꯁꯤ ꯀꯩꯅꯣꯁꯦ, ꯕꯦꯂꯦꯟꯗ꯭ꯔꯤꯁꯤꯗꯤ ꯌꯥꯝ ꯀꯟꯕꯅꯤꯅꯅꯦ, ꯃꯁꯥꯁꯦ ꯀꯟꯕꯅꯤꯅꯀꯣ, ꯁꯤꯗꯤ ꯍꯤꯡꯍꯧꯔꯦꯕꯀꯣ꯫ ꯑꯗꯨꯒ ꯑꯇꯣꯞ ꯑꯇꯣꯞꯄ ꯄꯥꯝꯕꯤ ꯃꯌꯥꯝꯁꯨ ꯊꯥꯕꯅꯦ, ꯊꯥꯕꯗꯤ ꯑꯗꯨ ꯂꯣꯏꯅꯃꯛ ꯁꯤꯈ꯭ꯔꯦ꯫ ꯁꯤꯁꯦ ꯀꯌꯥꯃꯨꯛ ꯄꯥꯜꯂꯛꯈꯤꯗꯣꯏꯅꯣ ꯍꯥꯏꯕꯗ, ꯁꯤꯁꯨ ꯄꯥꯜꯂꯛꯏ, ꯄꯥꯜꯂꯛꯄꯗꯤ ꯃꯇꯣꯟꯁꯤꯗ ꯑꯗꯨꯝ ꯁꯤ ꯃꯌꯥꯝ ꯂꯩꯔꯤꯀꯣ꯫ ꯑꯗꯩ ꯁꯤꯁꯨ ꯃꯄꯥꯟ ꯁꯥꯔꯦ, ꯑꯗꯒꯤ ꯁꯤꯁꯨ ꯑꯗꯨꯝ ꯁꯥꯔꯦ, ꯁꯤꯁꯨ ꯐꯖꯔꯦ꯫ ꯐꯖꯕꯗꯤ ꯃꯣꯔꯣꯛꯁꯤꯗꯤ ꯈꯪꯗ꯭ꯔꯦ ꯀꯌꯥꯝꯅ ꯀꯨꯏꯅ ꯂꯩꯔ ꯄꯥꯜꯂꯛꯇꯣꯏ, ꯆꯥꯗꯣꯏꯅꯣ, ꯆꯥꯎꯔꯛꯇꯣꯏꯅꯣ ꯑꯗꯨꯗꯤ ꯑꯗꯨ ꯌꯦꯡꯉꯁꯦ꯫ ꯑꯗꯨꯒ ꯃꯌꯥꯝ, ꯑꯁꯣꯝ ꯅꯥꯀꯟꯒꯤ ꯕꯦꯜꯀꯅꯤꯗ ꯑꯩꯒꯤ ꯀꯩꯅꯣꯁꯦ, ꯀꯥꯔꯣꯠ ꯑꯈꯥꯕꯤ ꯈꯔꯁꯨ ꯂꯩꯔꯤꯕꯀꯣ, ꯑꯗꯨꯁꯨ ꯑꯃꯨꯛ ꯆꯥꯔꯛꯀꯦꯀꯣ꯫ ꯑꯗꯨ ꯆꯠꯂꯁꯤ ꯂꯥꯛꯑꯣ꯫ ꯑꯗꯨꯗꯤ ꯃꯌꯥꯝ, ꯑꯩꯒꯤ ꯁꯣꯝ ꯅꯥꯀꯟꯒꯤ ꯕꯦꯜꯀꯅꯤꯁꯤꯗ ꯂꯥꯛꯑꯦ꯫ ꯑꯗꯣ ꯑꯩ ꯀꯥꯔꯣꯠ ꯑꯈꯥꯕꯤ ꯃꯌꯥꯝ ꯄꯥꯜꯂꯦ, ꯁꯤꯗ ꯃꯌꯥꯝ ꯌꯦꯡꯕꯤꯔꯣ꯫ ꯁꯤꯗꯁꯨ ꯄꯥꯜꯂꯦ꯫ ꯁꯤ ꯈꯤꯇꯪ ꯆꯥꯎꯔꯛꯇ ꯋꯥꯠꯂꯤꯀꯣ ꯁꯤꯁꯦ꯫ ꯑꯩꯒꯤ ꯁꯤꯒꯤ ꯅꯦꯠꯁꯤꯗꯅꯦ ꯐꯖꯅ ꯃꯔꯤ ꯌꯥꯝ ꯆꯠꯂꯦ ꯆꯠꯄꯗꯤꯀꯣ꯫ ꯑꯗꯣ ꯁꯤꯁꯦ ꯍꯦꯛꯑꯁꯤ ꯑꯇꯩ꯫ ꯑꯗꯣ ꯃꯌꯥꯝ ꯁꯤꯗ ꯑꯃ ꯂꯩꯔꯦ, ꯑꯆꯧꯕ ꯑꯃ꯫ ꯁꯤꯁꯦ ꯍꯦꯛꯑꯁꯤ꯫ ꯑꯣꯀꯦ, ꯑꯗꯨꯒ ꯁꯤꯁꯦ ꯃꯨꯟꯁꯤꯜꯂꯛꯑꯦ꯫ ꯁꯤꯃꯁꯨ ꯍꯦꯛꯄ ꯌꯥꯔꯦꯀꯣ꯫ ꯑꯇꯣꯞꯄ ꯁꯤ ꯉꯥꯡꯉꯦ, ꯁꯤꯁꯦ ꯑꯗꯨꯝ ꯍꯦꯛꯑꯒꯦ꯫ ꯑꯗꯒꯤꯗꯤ ꯑꯇꯣꯞꯄ ꯊꯤꯔꯁꯤ꯫ ꯑꯇꯣꯞꯄꯗꯁꯨ ꯂꯩꯔꯦ꯫ ꯑꯣ, ꯁꯤꯗꯁꯨ ꯑꯃ ꯂꯩꯔꯦ꯫ ꯑꯩꯈꯣꯏꯗꯤ ꯀꯥꯔꯣꯠ ꯑꯈꯥꯕꯤ ꯌꯥꯝ ꯆꯥꯏ ꯃꯌꯥꯝ꯫ ꯀꯥꯔꯣꯠ ꯑꯈꯥꯕꯤꯁꯦ ꯍꯛꯆꯥꯡ ꯌꯥꯝ ꯐꯩꯀꯣ꯫ ꯑꯗꯨꯝ ꯆꯥꯕꯤꯌꯣ ꯃꯌꯥꯝ꯫ ꯈꯥꯏꯌꯦꯅ ꯆꯥꯗꯕꯅ ꯑꯅꯝꯕꯅꯦ, ꯑꯗꯨꯕꯨ ꯑꯩꯈꯣꯏ ꯌꯥꯝ ꯆꯥꯖꯩ꯫ ꯑꯩꯁꯨ ꯌꯥꯝ ꯄꯥꯝꯖꯔꯦ꯫ ꯑꯗꯨꯒ ꯁꯤꯗ, ꯑꯣꯀꯦ, ꯁꯤꯗꯁꯨ ꯂꯩꯔꯦ꯫ ꯃꯈꯥꯗꯒꯁꯦ ꯄꯨꯔꯥ ꯆꯠꯂ ꯄꯥꯜꯂꯦ ꯃꯌꯥꯝ꯫ ꯊꯝ ꯊꯥꯕꯤꯌꯣ ꯐꯖꯅ ꯐꯖꯅ꯫ ꯁꯤꯃꯗꯤ ꯄꯤꯛꯏꯀꯣ꯫ ꯑꯇꯣꯞꯄꯁꯦ ꯊꯤꯁꯤ ꯂꯥꯛꯑꯣ ꯃꯌꯥꯝ꯫ ꯃꯌꯥꯝ ꯑꯇꯩ ꯂꯩꯔꯤꯕ ꯑꯝꯇ ꯌꯦꯡꯁꯤꯀꯣ꯫ ꯑꯁꯣꯝ ꯅꯥꯀꯟ ꯃꯄꯥꯟꯂꯣꯝꯗꯁꯨ ꯄꯥꯟꯕꯁꯨ ꯌꯥꯎꯔꯦꯀꯣ, ꯌꯥꯎꯕꯗꯤ꯫ ꯑꯗꯣ ꯃꯊꯛꯁꯤꯗꯤ ꯐꯪꯉꯔꯣꯏ, ꯑꯩ ꯐꯪꯕꯗꯤ ꯀꯣꯟꯅ ꯌꯦꯡꯉꯒꯦ꯫ ꯑꯗꯨꯒ ꯁꯣꯝ ꯅꯥꯀꯟꯒꯤꯁꯦ ꯁꯤꯗꯁꯨ ꯂꯩꯕ ꯖꯥꯠꯂꯥ ꯈꯪꯗꯦꯅꯦ꯫ ꯁꯤꯗꯗꯤ ꯂꯩꯇ꯭ꯔꯦ, ꯎꯗꯤ ꯎꯗ꯭ꯔꯦ ꯑꯩꯅꯗꯤ꯫ ꯑꯗꯨꯗꯤ ꯑꯁꯣꯝ ꯅꯥꯀꯟꯒꯤ ꯑꯃꯨꯛ ꯆꯠꯂꯁꯤ ꯃꯌꯥꯝ꯫ ꯁꯤꯁꯤ ꯁꯣꯝ ꯅꯥꯀꯟꯒꯤꯁꯤꯀꯣ, ꯃꯔꯤ ꯁꯨꯃꯥꯏꯅ ꯇꯧꯔꯒ ꯁꯤꯗꯒꯤ ꯂꯥꯛꯄꯁꯤꯅ ꯁꯨꯃꯥꯏꯅ ꯂꯥꯛꯑꯦꯀꯣ꯫ ꯁꯤ ꯃꯔꯤꯁꯦ, ꯁꯤ ꯃꯕꯥꯅꯤ ꯁꯤꯗ ꯎꯅꯗꯣꯔꯦ꯫ ꯑꯇꯣꯞꯄ ꯄꯥꯔꯇꯤ ꯁꯣꯝꯗꯒꯤ ꯅꯥꯀꯟꯒꯤꯁꯨ ꯂꯩꯔꯦ꯫ ꯌꯥꯝ ꯐꯖꯔꯦ ꯑꯗꯨ ꯃꯌꯥꯝ꯫ ꯑꯩ ꯁꯣꯝ ꯅꯥꯀꯟꯗ ꯍꯦꯛꯄ ꯌꯥꯕꯁꯤ ꯀꯩꯅꯣ? ꯑꯣꯀꯦ, ꯁꯤꯁꯤꯃ ꯌꯥꯔꯦ꯫ ꯁꯤꯃ ꯍꯦꯛꯑꯒꯦ꯫ ꯑꯣ, ꯑꯁꯤꯗꯁꯨ ꯂꯩꯔꯦ꯫ ꯌꯥꯝ ꯋꯥꯡꯉꯦ ꯁꯤꯗꯤ꯫ ꯃꯌꯥꯝ ꯌꯥꯝꯅ ꯋꯥꯡꯕ ꯑꯃ ꯂꯩꯔꯦꯀꯣ꯫ ꯑꯁ, ꯋꯥꯡꯉꯦ꯫ ꯑꯗꯨ ꯃꯌꯥꯝ ꯁ꯭ꯋꯥꯏꯁꯤꯗ ꯌꯥꯝ ꯂꯩꯔꯤꯀꯣ꯫ ꯁꯤꯁꯤꯃ ꯂꯩꯔꯦ, ꯑꯥꯗꯁꯨ ꯃꯊꯛꯇꯁꯨ ꯃꯌꯥꯝ ꯂꯩꯔꯦꯀꯣ ꯄꯥꯜꯂꯛꯏꯕ ꯁꯤꯁꯦ꯫ ꯑꯗꯣ ꯐꯅꯌꯥꯝ ꯆꯥꯈꯤꯅꯦꯅ ꯈꯟꯕꯗ꯫ ꯑꯗꯣ ꯃꯌꯥꯝ ꯁꯤꯁꯤꯗ ꯃꯈꯥꯁꯤꯗ, ꯁꯤ ꯍꯦꯛ ꯃꯈꯥꯁꯤꯗ ꯕꯦꯂꯦꯟꯗ꯭ꯔꯤꯁꯨ ꯂꯩꯔꯦ꯫ ꯁꯤꯃꯒ ꯍꯦꯛꯑꯒꯦꯀꯣ꯫ ꯌꯥꯝ ꯐꯖꯔꯦ꯫ ꯑꯣꯀꯦ꯫ ꯃꯌꯥꯝ ꯁꯤ ꯃꯇꯣꯟꯁꯨ ꯂꯩꯁꯦ ꯐꯖꯅ ꯁꯥꯠꯂꯦ꯫ ꯑꯗꯨꯒ ꯁꯤꯒꯤ ꯍꯦꯛ ꯃꯈꯥꯁꯤꯗꯀꯣ, ꯌꯨꯝꯗꯒꯗꯤ ꯃꯤꯅ ꯂꯧꯕꯨꯛꯇꯒ ꯄꯪꯊꯥ ꯊꯥꯅꯩꯌꯦꯕꯀꯣ꯫ ꯑꯩꯅ ꯁꯤꯁꯤꯗ ꯑꯃꯅꯤꯁꯦ ꯇꯠ ꯇꯠ ꯊꯥꯖꯔꯤꯕꯀꯣ꯫ ꯑꯗꯨꯝ ꯌꯦꯡꯉꯤꯕꯅꯦ ꯑꯩꯈꯣꯏꯁꯦ ꯁꯥꯟꯅꯕꯤ, ꯍꯤꯟꯖꯥꯡ ꯊꯥꯕꯤ ꯁꯥꯟꯅꯕꯤ ꯀꯥꯏꯗꯣ ꯑꯉꯥꯡꯒꯤꯀꯣ꯫ ꯑꯗꯨ ꯃꯌꯥꯝ ꯑꯩꯈꯣꯏꯁꯦ ꯄꯥꯂꯛꯁꯨ ꯊꯥꯏꯌꯦꯁꯦ꯫ ꯁꯤꯁꯦ ꯄꯥꯂꯛꯅꯤꯀꯣ꯫ ꯑꯗꯣ ꯅꯨꯃꯤꯠ 10ꯅꯤꯃꯨꯛ ꯁꯨꯔꯦ ꯁꯤ ꯊꯥꯕꯁꯤꯅ꯫ ꯑꯗꯨꯒ ꯁꯤ ꯕꯦꯒ ꯃꯆꯥꯁꯤꯗ ꯖꯒꯥ ꯂꯩꯖꯗꯕꯅꯤꯅ ꯊꯥꯖꯔꯤꯅꯤꯀꯣ꯫ ꯑꯗꯨꯗꯨꯒ ꯁꯤꯒꯤꯁꯤꯅ ꯅꯨꯃꯤꯠ 4ꯅꯤꯃꯨꯛ ꯁꯨꯔ ꯃꯥꯜꯂꯦ ꯑꯩꯁꯦ꯫ ꯁꯤꯁꯤꯗꯤ ꯈꯔ ꯄꯤꯛꯏꯀꯣ꯫ ꯑꯗꯣ ꯁꯤꯒꯤꯁꯨ ꯑꯃꯨꯛ ꯀꯣꯟꯅ ꯑꯃꯨꯛ ꯎꯠꯆꯔꯛꯀꯦ꯫ ꯁꯤ ꯍꯛꯆꯥꯡ ꯌꯥꯝ ꯐꯩꯀꯣ, ꯁꯤ ꯄꯥꯂꯛꯁꯦꯀꯣ꯫ ꯑꯗꯣ ꯁꯤꯁꯨ ꯊꯥꯕ ꯑꯗꯨꯝ ꯀꯥꯟꯅꯩ꯫ ꯃꯔꯨꯁꯨ ꯑꯣꯟꯂꯥꯏꯟꯗ ꯑꯗꯨꯝ ꯐꯪꯕꯅꯤ ꯃꯌꯥꯝ ꯁꯤ꯫ ꯑꯗꯨꯒ ꯀꯩ ꯑꯣꯔꯒꯥꯅꯤꯛꯅꯤꯅ ꯌꯨꯝꯗ ꯊꯥꯖꯕꯅꯤꯅꯀꯣ, ꯁꯤꯒꯨꯝꯕ ꯃꯆꯥ ꯃꯆꯥ, ꯑꯗꯒꯤꯗꯤ ꯐꯗꯤꯒꯣꯝꯒꯨꯝꯕ, ꯄꯥꯂꯛꯀꯨꯝꯕ, ꯍꯪꯒꯥꯝꯒꯨꯝꯕꯁꯤꯗꯤ ꯌꯨꯝꯗ ꯌꯥꯝ ꯊꯥꯕ ꯀꯥꯟꯅꯩꯀꯣ꯫ ꯍꯥꯏꯗꯤ ꯍꯥꯔ ꯌꯥꯎꯗꯕꯤꯗ ꯆꯥꯕꯗꯨꯅ ꯈ꯭ꯋꯥꯏꯗꯒꯤ ꯕꯦꯁ꯭ꯠꯅꯦꯕꯀꯣ꯫ ꯑꯗꯣ ꯁꯤ ꯑꯩꯒꯤꯁꯦ ꯂꯝ ꯂꯩꯇꯕꯅꯤꯅ ꯁꯤ ꯑꯗꯨꯝ ꯊꯥꯔꯦ ꯕꯦꯒ ꯃꯆꯥ ꯃꯆꯥꯁꯤꯗꯀꯣ꯫ ꯌꯨꯝꯗ ꯊꯥꯖꯕ ꯏꯁꯥꯒꯤ ꯑꯣꯔꯒꯥꯅꯤꯛ ꯏꯟꯁꯥꯡ ꯂꯩꯖꯔꯦ꯫ ꯃꯌꯥꯝꯁꯨ ꯊꯥꯕꯤꯌꯣ, ꯍꯛꯆꯥꯡ ꯐꯅ ꯐꯅ ꯂꯩꯅꯕ꯫ ꯑꯩꯈꯣꯏ ꯁꯤꯗꯤ ꯌꯥꯝ ꯄꯤꯛꯅ ꯊꯥꯖꯔꯤꯅꯤꯀꯣ, ꯖꯒꯥ ꯂꯩꯖꯗꯕꯒꯤ꯫ ꯑꯗꯨꯕꯨ ꯖꯒꯥ ꯂꯩꯕ ꯃꯐꯝꯗꯗꯤ ꯐꯖꯅ ꯑꯗꯨꯝ ꯊꯥꯕꯤꯔꯣ ꯃꯌꯥꯝ꯫ ꯑꯩꯗꯤ ꯏꯟꯁꯥꯡ ꯐꯪꯖꯔꯦ, ꯁꯤꯁꯦ ꯊꯣꯡꯖꯔꯨꯔꯒꯦ꯫ ꯃꯊꯪꯒꯤ ꯚꯤꯗꯤꯑꯣꯗ ꯑꯃꯨꯛ ꯎꯅꯔꯁꯤꯀꯣ꯫ ꯇꯥꯇꯥ꯫